ꯊꯣꯏꯔꯦꯝꯕꯁꯨ ꯅꯣꯛꯇꯨꯅ, "ꯇꯨꯃꯤꯟ ꯇꯨꯃꯤꯟ ꯌꯥꯝ ꯇꯧꯕꯅꯦ ꯃꯗꯣ꯫" ꯗꯦꯅꯤꯌꯦꯜꯅ ꯑꯃꯨꯛ, "ꯃꯥꯒꯤ ꯇꯔꯟ ꯂꯥꯛꯈꯤꯅꯤ꯫ ꯃꯥꯁꯨ ꯃꯇꯝ ꯈꯔ ꯍꯤꯡꯖꯈꯤꯁꯅꯨ꯫ ꯆꯥꯅꯤꯡꯕ ꯆꯥ, ꯆꯠꯅꯤꯡꯕ ꯆꯠ꯫" "ꯍꯣꯏꯅꯦ, ꯍꯣꯏꯅꯦ꯫ ꯐꯔꯦ, ꯑꯩꯁꯨ ꯍꯌꯦꯡ ꯆꯠꯅꯕ ꯄꯣꯠ ꯆꯩ ꯈꯔ ꯌꯦꯡꯁꯤꯜꯂꯨꯈꯤꯒꯦ꯫" "ꯐꯔꯦ, ꯐꯔꯦ, ꯅꯪꯁꯨ ꯍꯥꯏꯐꯦꯠ ꯌꯦꯡꯁꯤꯜꯂꯨꯔꯣ꯫ ꯑꯩꯁꯨ ꯀꯩ ꯀꯩꯅꯣ ꯌꯦꯡꯂꯨꯒꯦ꯫" ꯑꯅꯤꯗꯨ ꯐꯣꯟ ꯊꯝꯅꯈ꯭ꯔꯦ꯫ ꯗꯦꯅꯤꯌꯦꯜꯗꯤ ꯅꯣꯛꯃꯤ ꯅꯣꯛꯃꯤ ꯂꯩ꯫ ꯁꯣꯝꯗ ꯏꯕꯦꯝꯍꯜꯗꯤ ꯀꯞꯇꯨꯅ ꯂꯩ꯫ "ꯀꯔꯤꯒꯤꯅꯣ ꯃꯣꯏꯅ ꯑꯁꯨꯛ ꯐꯠꯇ꯭ꯔꯤꯁꯤꯕꯣ? ꯑꯩꯒꯤ ꯏꯆꯥꯅ ꯃꯣꯏꯗ ꯀꯔꯤ ꯂꯥꯟꯈ꯭ꯔꯕꯒꯦ? ꯃꯣꯏ ꯐꯠꯃꯟꯗꯦ ꯍꯥꯏꯁꯤꯅꯤ꯫" ꯁꯅꯥꯇꯣꯝꯕꯁꯨ ꯅꯨꯡꯉꯥꯏꯇꯅ, "ꯃꯃꯥ, ꯌꯥꯔꯤꯕ ꯅꯪꯕꯣ?" "ꯑꯩꯒꯤ ꯏꯆꯥꯅ ꯁꯥꯟꯅꯕ ꯉꯝꯗ꯭ꯔꯒ ꯊꯃꯣꯏ ꯀꯥꯏꯅ ꯀꯞꯄꯗꯣ ꯑꯩ ꯌꯦꯡꯕ ꯉꯝꯃꯣꯏꯌꯦ꯫" "ꯑꯩꯒꯤ ꯏꯆꯥ ꯐꯔꯛꯂꯒ ꯃꯈꯣꯏꯕꯨ ꯁꯣꯏꯗꯅ ꯂꯃꯟ ꯈꯨꯝꯃꯛꯈꯤꯅꯤ꯫" "ꯍꯧꯖꯤꯛꯁꯨ ꯌꯥꯝ ꯀꯞꯄꯛꯎꯏ꯫ ꯃꯃꯥ, ꯑꯩ ꯁꯥꯟꯅꯕ ꯉꯝꯂꯣꯏꯗ꯭ꯔꯥ ꯍꯥꯏꯗꯨꯅ ꯑꯩ ꯌꯦꯡꯕ ꯉꯝꯗꯦ꯫" "ꯃꯃꯥ, ꯑꯩꯁꯨ ꯅꯨꯡꯉꯥꯏꯕ ꯅꯠꯇꯦꯅꯦ꯫" ꯂꯟꯆꯦꯟꯕꯅ, "ꯚꯥꯏ꯫" ꯅꯣꯡꯊꯥꯡ ꯋꯥꯒ ꯉꯥꯡꯗꯦ, ꯃꯄꯤꯗꯨ ꯆꯗꯨꯝ ꯆꯗꯨꯝ ꯇꯥꯗꯨꯅ ꯂꯩ꯫ ꯇꯟꯖꯥꯗꯨꯗ ꯃꯥꯒꯤ ꯑꯣꯖꯥꯗꯨ ꯆꯪꯂꯛꯑꯝꯃꯤ꯫ ꯅꯣꯡꯊꯥꯡ ꯇꯅꯤꯛ ꯇꯅꯤꯛ, "ꯑꯣꯖꯥ꯫" ꯑꯣꯖꯥꯗꯨꯁꯨ ꯅꯨꯡꯉꯥꯏꯇꯅ, "ꯉꯥꯟꯕ, ꯀꯃꯥꯏꯅ ꯇꯧꯔꯤꯅꯣ? ꯑꯣꯖꯥꯗ ꯁꯦꯡꯅ ꯍꯥꯏꯌꯨ꯫" ꯅꯣꯡꯊꯥꯡ ꯇꯨꯃꯤꯟꯅ ꯂꯩꯈꯤ꯫ "ꯉꯥꯟꯕ꯫" ꯅꯣꯡꯊꯥꯡ ꯇꯞꯅ ꯋꯥꯔꯤꯗꯨ ꯂꯤꯔꯤ꯫ "ꯅꯪꯗꯤ ꯍꯌꯦꯡꯁꯤ ꯆꯠꯇꯕ ꯇꯥꯔꯕ꯭ꯔꯥ?" "ꯑꯣꯖꯥ, ꯑꯩ꯫" ꯃꯊꯪꯒꯤ ꯅꯨꯃꯤꯠꯅꯤ꯫ ꯗꯦꯅꯤꯌꯦꯜ ꯄꯣꯠꯆꯩ ꯂꯣꯏꯁꯤꯟꯕ ꯂꯣꯏꯔꯗꯨꯅ ꯊꯣꯔꯛꯏ꯫ ꯔꯤꯇꯥꯅ, "ꯂꯥꯛꯑꯣ, ꯂꯥꯛꯑꯣ꯫" ꯗꯦꯅꯤꯌꯦꯜ ꯃꯃꯥꯒꯤ ꯃꯅꯥꯛꯇ ꯆꯪꯁꯤꯜꯂꯛꯏ꯫ ꯔꯤꯇꯥ ꯃꯆꯥꯒꯤ ꯃꯀꯣꯛꯇ ꯃꯅꯝ ꯅꯝꯕꯤ, ꯃꯈꯨꯠꯇꯨ ꯑꯃꯨꯛ ꯂꯥꯝꯗꯨꯅ ꯇꯞꯅ ꯑꯍꯨꯝꯂꯛ ꯆꯤꯛꯄꯤ꯫ "ꯃꯃꯥ꯫" ꯅꯤꯡꯊꯤ ꯅꯤꯡꯊꯤꯅ ꯆꯠꯂꯨꯀꯣ꯫ ꯃꯥꯏ ꯄꯥꯛꯇꯨꯅ ꯃꯃꯥꯒꯤ ꯅꯥꯛꯇ ꯑꯃꯨꯛ ꯍꯜꯂꯛꯎꯀꯣ꯫" ꯗꯦꯅꯤꯌꯦꯜꯅ, "ꯍꯣꯏ ꯃꯃꯥ, ꯍꯟꯗꯛꯇꯤ ꯁꯣꯏꯗ꯭ꯔꯕꯅꯤ, ꯑꯃꯗꯨ ꯌꯥꯎꯕ ꯉꯝꯂꯔꯣꯏ꯫" "ꯍꯥ? ꯁꯦꯡꯂꯕꯣ ꯅꯪꯅ ꯍꯥꯏꯔꯤꯁꯤꯕꯣ?" "ꯎꯝ, ꯁꯦꯡꯉꯦ ꯃꯃꯥ꯫" "ꯐꯔꯦꯗ ꯑꯗꯨꯗꯤ꯫" "ꯍꯣꯏ ꯃꯃꯥ, ꯑꯗꯨ ꯄꯨꯡꯁꯦ ꯌꯥꯗ꯭ꯔꯦ, ꯑꯩ ꯑꯃꯨꯛ ꯆꯠꯅꯕ ꯇꯧꯔꯒꯦ꯫" ꯑꯁꯨꯝꯅ ꯊꯣꯔꯛꯏ꯫ ꯃꯥꯅ ꯊꯣꯔꯛꯄꯗ ꯍꯧꯗꯣꯡ ꯆꯤꯡꯅꯔꯛꯏ꯫ ꯍꯥꯏꯐꯦꯠ ꯌꯦꯡꯉꯝꯃꯒ ꯊꯣꯛꯈꯤꯗꯨꯅ ꯒꯥꯔꯤꯗ ꯀꯥꯈꯤ꯫ ꯑꯁꯣꯝꯗꯅ ꯃꯌꯥꯝꯗꯨ ꯂꯥꯡꯂꯤ꯫ ꯑꯣꯖꯥ ꯑꯗꯨ ꯋꯥꯈꯜ ꯏꯅꯨꯡ ꯅꯨꯡꯉꯥꯏꯇ꯭ꯔꯦ꯫ ꯆꯠꯅꯤ ꯇꯧꯔꯤꯕꯗꯨ ꯃꯄꯨꯛꯅꯤꯡꯗꯨ ꯏꯄꯦꯟ ꯄꯦꯟꯖꯗꯦ꯫ ꯃꯌꯥꯝꯅ ꯂꯥꯡꯉꯤꯕ ꯇꯧꯔꯤꯕ ꯃꯌꯥꯝꯗꯨ ꯌꯥꯎꯅꯤꯡꯕꯁꯨ ꯐꯥꯎꯔꯨꯗꯦ꯫ "ꯚꯥꯏ꯫" ꯊꯣꯏꯔꯦꯝꯕ ꯅꯣꯛꯇꯨꯅ ꯂꯦꯡꯒꯣꯟꯅꯩ꯫ ꯗꯦꯅꯤꯌꯦꯜꯅ, "ꯀꯌꯥꯝ ꯀꯨꯏꯔꯒꯦ?" "ꯉꯥꯏꯍꯥꯛ ꯑꯣꯏꯔꯦ꯫" ꯗꯦꯅꯤꯌꯦꯜ ꯌꯥꯝ ꯇꯞꯅ ꯊꯣꯏꯔꯦꯝꯕ ꯈꯛ ꯇꯥꯅꯕ ꯃꯑꯣꯡꯗ ꯍꯥꯏꯔꯛꯏ, "ꯑꯃꯗꯨ ꯂꯥꯛꯇꯕ ꯅꯠꯇ꯭ꯔꯣ?" "ꯑꯁ, ꯂꯥꯛꯑꯣꯏ ꯍꯥꯏꯕꯅꯦꯃꯤ ꯅꯪꯕꯣ꯫" ꯗꯦꯅꯤꯌꯦꯜ ꯅꯣꯛꯂꯛꯏ꯫ ꯌꯥꯝ ꯊꯥꯖꯗꯕꯩ ꯃꯑꯣꯡꯗ꯫ "ꯊꯥꯖꯩꯗ꯫ ꯑꯗꯨꯗ꯫" "ꯑꯗꯨꯗ ꯀꯩꯗꯧꯔꯕ?" "ꯌꯥꯔꯦꯁꯦ, ꯌꯥꯔꯦꯁꯦ꯫" ꯇꯥꯟꯖꯥꯗꯨꯗ ꯍꯦꯟꯊꯣꯏꯕ ꯆꯪꯂꯛꯑꯝꯃꯤ꯫ "ꯑꯩꯅ ꯊꯤꯔꯤ, ꯅꯣꯏ ꯑꯅꯤꯗꯤ ꯁꯤꯗ ꯄꯨꯂꯞꯀ꯫" ꯑꯅꯤꯗꯨ ꯂꯩꯊꯣꯔꯛꯏ, ꯑꯗꯨꯕꯨ ꯍꯥꯏꯐꯦꯠꯇꯤ ꯅꯣꯛꯁꯤꯟꯅꯩ꯫ ꯗꯦꯅꯤꯌꯦꯜꯅ, "ꯀꯌꯥꯝ ꯀꯨꯏꯔꯦ ꯂꯥꯛꯄ?" ꯍꯦꯟꯊꯣꯏꯕꯅ, "ꯂꯥꯛꯇ ꯉꯥꯏꯔꯤꯗ꯫" "ꯑꯗꯨꯗꯤ ꯑꯩꯁꯨ ꯍꯥꯏꯐꯦꯠ ꯑꯣꯖꯥꯒꯤ ꯃꯅꯥꯛꯇ ꯆꯪꯈꯤꯒꯦ, ꯅꯣꯏ ꯉꯥꯏꯍꯥꯛ ꯂꯩꯌꯨꯀꯣ꯫" ꯊꯣꯏꯔꯦꯝꯕꯅ, "ꯍꯣꯏ, ꯍꯣꯏ, ꯆꯪꯉꯨꯔꯣ, ꯆꯪꯉꯨꯔꯣ꯫" ꯗꯦꯅꯤꯌꯦꯜ ꯆꯪꯈꯤ, ꯑꯅꯤꯗꯨ ꯂꯦꯞꯇꯨꯅ ꯂꯩꯍꯧꯏ꯫ ꯑꯁꯨꯝꯅ ꯁꯤꯟꯕ ꯂꯥꯡꯕ ꯂꯣꯏꯔꯗꯨꯅ ꯆꯠꯅꯕ ꯊꯧꯅꯔꯛꯏ꯫ ꯅꯨꯄꯥ ꯑꯃ ꯇꯞꯅ ꯇꯞꯅ ꯂꯥꯛꯂꯤꯕꯗꯨ ꯎꯕꯗ ꯗꯦꯅꯤꯌꯦꯜ ꯉꯛꯅ ꯌꯦꯡꯂꯛꯏ꯫ ꯑꯣꯖꯥꯗꯨ ꯍꯔꯥꯎꯅ, "ꯉꯥꯟꯕ!" ꯗꯦꯅꯤꯌꯦꯜ ꯁꯥꯎꯅ ꯌꯦꯡꯂꯤ꯫ ꯊꯣꯏꯔꯦꯝꯕ ꯃꯃꯤꯠ ꯃꯅꯥ ꯂꯥꯎꯊꯣꯛꯂꯒ ꯌꯦꯡꯉꯛꯏ꯫ ꯗꯦꯅꯤꯌꯦꯜ ꯊꯣꯏꯔꯦꯝꯕꯗ ꯐꯠ ꯌꯦꯡꯉꯛꯏ꯫ ꯊꯣꯏꯔꯦꯝꯕꯅꯁꯨ ꯌꯦꯡꯂꯛꯏ꯫ ꯑꯅꯤꯗꯨ ꯉꯥꯏꯍꯥꯛ ꯌꯦꯡꯅꯩ꯫ ꯃꯈꯨꯠꯇꯨ ꯕꯦꯟꯗꯦꯖ ꯌꯦꯠꯂꯤ꯫ ꯃꯈꯣꯡꯗꯨ ꯁꯦꯛꯂꯤ ꯁꯦꯛꯂꯤ ꯂꯥꯛꯄꯅꯤ꯫ ꯇꯨꯡꯗ ꯏꯕꯦꯝꯍꯜ ꯀꯞꯂꯒ ꯇꯥꯟꯅꯔꯛꯏ ꯁꯅꯥꯇꯣꯝꯕꯒꯅ꯫ "ꯊꯣꯏꯕ, ꯅꯪꯕꯨ ꯉꯥꯏꯈꯣꯃꯦ!" ꯅꯣꯡꯊꯥꯡ ꯑꯗꯨꯒ ꯇꯥꯗꯅ ꯆꯠꯂꯤ ꯑꯗꯨꯃꯛ꯫ ꯑꯣꯖꯥꯗꯨꯅ, "ꯉꯥꯟꯕ!" ꯅꯣꯡꯊꯥꯡ ꯇꯞꯅ, "ꯑꯣꯖꯥ, ꯑꯩ ꯂꯥꯛꯆꯔꯦ꯫" ꯑꯣꯖꯥꯗꯨꯒꯤ ꯃꯈꯣꯡ ꯁꯣꯛꯅ ꯈꯣꯏꯔꯝꯃꯤ꯫ ꯑꯣꯖꯥꯗꯨ ꯅꯣꯡꯊꯥꯡꯕꯨ ꯇꯞꯅ ꯍꯧꯒꯠꯄꯤꯔꯛꯏ꯫ "ꯑꯣꯖꯥ, ꯑꯩ..." ꯏꯕꯦꯝꯍꯜꯅ, "ꯊꯣꯏꯕ, ꯅꯪꯕꯨ ꯉꯝꯃꯣꯏ ꯍꯥꯏꯕꯅꯦ꯫ ꯁꯦ, ꯀꯣꯟꯅ ꯃꯊꯪ ꯆꯠꯄꯗ ꯌꯥꯎꯔꯁꯦꯕ꯫" "ꯃꯃꯥ, ꯑꯩ ꯀꯩꯁꯨ ꯇꯧꯔꯣꯏ꯫ ꯑꯩ ꯀꯩꯝ ꯇꯧꯁꯨ ꯇꯧꯗꯅ꯫" ꯁꯅꯥꯇꯣꯝꯕꯅ ꯑꯃꯨꯛ, "ꯊꯣꯏꯕ, ꯂꯝ ꯍꯦꯟꯒꯅꯨ꯫" "ꯕꯕꯥ, ꯅꯆꯥꯗ ꯊꯧꯅꯥ ꯍꯥꯞꯄꯤꯔꯝꯃꯣ꯫" ꯃꯈꯨꯠ ꯂꯣꯟꯅꯗꯨꯅ ꯍꯥꯏꯔꯛꯄꯅꯤ꯫ ꯊꯣꯏꯔꯦꯝꯕ ꯑꯐꯕ ꯁꯥꯗꯨꯅ, "ꯉꯥꯟꯕ, ꯅꯪ ꯅꯈꯨꯠꯁꯨ ꯌꯥꯗꯦ, ꯂꯩꯍꯧꯕꯅ ꯐꯔꯣꯏꯗ꯭ꯔꯣ? ꯆꯠꯄꯗꯤ ꯃꯊꯪ ꯆꯠꯂꯁꯨ ꯌꯥꯏꯌꯦ꯫" ꯁꯅꯥꯇꯣꯝꯕꯗꯨ ꯊꯣꯏꯔꯦꯝꯕꯗ ꯐꯠ ꯌꯦꯡꯉꯤ꯫ ꯗꯦꯅꯤꯌꯦꯜꯗ ꯑꯃꯨꯛ ꯌꯦꯡꯂꯛꯏ꯫ ꯑꯗꯨꯛ ꯁꯥꯎꯅ ꯂꯩꯕꯅꯤ ꯁꯅꯥꯇꯣꯝꯕꯗꯨ꯫ ꯅꯣꯛꯐꯦꯠ ꯇꯧꯔꯛꯏ, ꯀꯔꯤꯕꯨ ꯈꯜꯂꯛꯄꯅꯣ ꯈꯪꯗꯦ꯫ ꯑꯗꯨꯒ ꯃꯆꯥꯗ ꯑꯣꯟꯁꯤꯟꯗꯨꯅ ꯇꯞꯅ ꯃꯆꯥꯒꯤ ꯃꯀꯣꯛꯇ ꯅꯥꯟꯊꯗꯨꯅ ꯍꯥꯏꯔꯛꯏ, "ꯐꯔꯦ, ꯐꯔꯦ, ꯆꯠꯂꯨꯔꯣ꯫ ꯑꯗꯨꯒ ꯏꯆꯥꯅ ꯃꯥꯏ ꯄꯥꯛꯇꯨꯅ ꯂꯥꯛꯄꯗꯣ ꯕꯕꯥ ꯃꯃꯥꯅ ꯋꯥꯅ ꯉꯥꯏꯔꯤ ꯍꯥꯏꯕ ꯀꯥꯎꯅꯨꯀꯣ꯫" ꯏꯕꯦꯝꯍꯜ ꯃꯥꯒꯤ ꯃꯄꯨꯔꯣꯏꯕꯗ ꯐꯠ ꯌꯦꯡꯂꯛꯏ, ꯉꯛꯅ꯫ ꯁꯅꯥꯇꯣꯝꯕꯗꯨ ꯅꯣꯛꯃꯤ ꯅꯣꯛꯃꯤ ꯂꯩ꯫ ꯁꯅꯥꯇꯣꯝꯕꯒꯤ ꯋꯥꯗꯨꯗ ꯗꯦꯅꯤꯌꯦꯜ ꯁꯅꯥꯇꯣꯝꯕꯗ ꯌꯦꯡꯂꯛꯏ꯫ ꯊꯣꯏꯔꯦꯝꯕꯁꯨꯅꯤ, ꯗꯦꯅꯤꯌꯦꯜꯗ ꯑꯃꯨꯛ ꯌꯦꯡꯉꯤ꯫ ꯁꯅꯥꯇꯣꯝꯕꯗꯨ ꯈꯪꯉꯤ, ꯃꯥꯒꯤ ꯃꯆꯥꯒꯤ ꯊꯧꯗꯣꯛꯁꯤ ꯗꯦꯅꯤꯌꯦꯜꯅꯅꯤ ꯍꯥꯏꯕ꯫ ꯆꯠꯇꯗꯤ ꯆꯠꯍꯜꯂꯒꯦ ꯈꯜꯂꯛꯏ꯫ ꯃꯥꯒꯤ ꯃꯆꯥꯅ ꯃꯥꯏꯊꯤꯗꯨꯅ ꯍꯜꯂꯛꯑꯣꯏ ꯍꯥꯏꯕꯁꯨ ꯈꯪꯉꯤ꯫ ꯃꯥꯒꯤ ꯃꯆꯥꯁꯤ ꯄꯤꯛꯂꯤꯉꯩꯗꯒꯤ ꯍꯧꯅ ꯊꯧꯅꯥ ꯐꯩ, ꯋꯥꯈꯜ ꯑꯗꯨꯛꯀꯤ ꯃꯇꯤꯛ ꯆꯦꯠꯂꯤ꯫ ꯃꯥꯅ ꯀꯔꯤꯒꯨꯝꯕ ꯆꯠꯇꯕ ꯊꯣꯛꯂꯕꯗꯤ ꯃꯥꯒꯤ ꯃꯆꯥꯒꯤ ꯃꯇꯧꯗꯨ ꯌꯦꯡꯕ ꯉꯝꯂꯣꯏ꯫ ꯃꯈꯣꯏꯅ ꯌꯥꯗ꯭ꯔꯕꯁꯨ ꯇꯨꯃꯤꯟꯅ ꯆꯠꯇꯨꯅ ꯄꯤꯛꯂꯤꯉꯩꯗꯒꯤ ꯁꯥꯟꯅꯕ ꯆꯠꯂꯛꯄ ꯃꯥꯒꯤ ꯃꯆꯥꯅꯤ꯫ ꯃꯥꯅꯕꯨ ꯍꯣꯠꯅꯒꯦ ꯈꯟꯈꯤꯕ ꯊꯕꯛ ꯑꯃꯠꯇ ꯂꯦꯝꯅ ꯃꯥꯡꯗꯦ꯫ ꯋꯥꯈꯜ ꯑꯗꯨꯛꯀꯤ ꯃꯇꯤꯛ ꯂꯩ꯫ ꯏꯕꯦꯝꯍꯜ ꯇꯅꯤꯛ ꯇꯅꯤꯛ ꯍꯥꯏꯔꯛꯏ, "ꯏꯃꯥꯒꯤ ꯊꯣꯏꯕ, ꯆꯠꯂꯨꯔꯣ꯫ ꯏꯃꯥꯅ ꯏꯆꯥꯗ ꯊꯃꯣꯏ ꯁꯦꯡꯅ ꯄꯤꯔꯕꯅꯤ꯫ ꯑꯁꯣꯏ ꯑꯉꯥꯝ ꯌꯥꯎꯗꯅ ꯅꯪꯒꯤ ꯄꯥꯟꯗꯝꯗꯣ ꯐꯪꯗꯨꯅ ꯃꯃꯥꯒꯤ ꯅꯥꯛꯇ ꯍꯜꯂꯛꯈꯣꯀꯣ꯫" ꯏꯕꯦꯝꯍꯜ ꯇꯥꯔꯛꯂꯤꯕ ꯃꯄꯤꯗꯨ ꯇꯩꯊꯣꯔꯛꯏ꯫ ꯅꯣꯡꯊꯥꯡꯅ, "ꯃꯃꯥ!" ꯑꯁꯤ ꯍꯥꯏꯔꯒ ꯃꯃꯥ ꯃꯄꯥ ꯑꯅꯤꯕꯨ ꯈꯣꯏꯔꯝꯃꯤ꯫ "ꯅꯆꯥ ꯃꯥꯏ ꯄꯥꯛꯆꯔꯒꯦꯀꯣ꯫" ꯏꯕꯦꯝꯍꯜ ꯃꯆꯥꯕꯨ ꯍꯧꯒꯠꯄꯤꯔꯒ, "ꯊꯣꯏꯕ!" ꯗꯥꯏꯅꯦꯜ ꯁꯥꯎꯅ ꯒꯝ ꯒꯝ ꯆꯠꯈꯤ꯫ ꯊꯣꯏꯔꯦꯝꯕ ꯇꯨꯃꯤꯟꯅ ꯂꯦꯞꯇꯨꯅ ꯂꯩ꯫ ꯗꯥꯏꯅꯦꯜꯕꯨ ꯈꯥꯝꯂꯨꯕꯁꯨ ꯇꯧꯗꯦ꯫ ꯑꯣꯖꯥꯗꯨꯅ, "ꯉꯟꯕ!" ꯁꯅꯥꯇꯣꯝꯕꯅ, "ꯆꯠꯂꯣ, ꯆꯠꯂꯣ, ꯅꯃꯥ ꯑꯩꯈꯣꯏꯅꯤꯁꯨ ꯍꯟꯅꯕ ꯇꯧꯔꯒꯦ꯫" ꯑꯁꯨꯝꯅ ꯈꯥꯝꯗꯨꯅ ꯂꯩꯔꯤꯕ ꯒꯥꯔꯤꯗꯨꯗ ꯃꯔꯤ ꯃꯔꯤ ꯀꯥꯈꯠꯈ꯭ꯔꯦ꯫ ꯅꯣꯡꯊꯥꯡ ꯇꯞꯅ ꯃꯃꯥ ꯃꯄꯥꯗ ꯌꯦꯡꯂꯛꯏ꯫ ꯏꯕꯦꯝꯍꯜ ꯃꯄꯤ ꯏꯔꯥ ꯆꯦꯜꯂꯛꯏ꯫ ꯃꯆꯥꯅ ꯀꯔꯝꯅ ꯆꯠꯀꯅꯤ ꯈꯟꯕꯗ ꯃꯃꯥ ꯑꯣꯏꯕꯤꯗꯨ ꯄꯥꯈꯠꯂꯤ꯫ ꯅꯣꯡꯊꯥꯡ ꯃꯃꯥ ꯃꯄꯥ ꯑꯅꯤꯗ ꯃꯈꯨꯠ ꯍꯥꯏꯔꯛꯏ꯫ ꯏꯕꯦꯝꯍꯜ ꯃꯄꯤ ꯇꯥꯅ ꯃꯆꯥꯗ ꯃꯈꯨꯠ ꯍꯥꯏ꯫ ꯁꯅꯥꯇꯣꯝꯕꯁꯨ ꯆꯠꯈ꯭ꯔꯦ꯫ ꯃꯆꯥ ꯑꯣꯏꯕꯗꯨ ꯃꯤꯠꯃꯥꯡꯗꯒꯤ ꯂꯥꯞꯈ꯭ꯔꯦ꯫ ꯑꯗꯨꯕꯨ ꯃꯃꯥ ꯑꯣꯏꯕꯤꯗꯨꯗꯤ ꯀꯞꯂꯒ ꯌꯦꯡꯂꯒ ꯂꯩ, ꯃꯆꯥꯅ ꯆꯠꯈꯤꯕ ꯃꯥꯏꯀꯩꯗ꯫ ꯁꯅꯥꯇꯣꯝꯕ ꯃꯥꯒꯤ ꯅꯨꯄꯤꯗ ꯊꯦꯝꯖꯤꯜꯂꯛꯏ꯫ "ꯃꯃꯥ, ꯑꯩ ꯏꯆꯥꯒꯤ ꯃꯒꯨꯟ ꯆꯞ ꯆꯥꯅ ꯈꯪꯉꯤꯅꯦ꯫ ꯋꯥꯈꯜ ꯂꯩꯕ ꯅꯪꯒꯤ ꯅꯆꯥꯅꯤ꯫" ꯏꯕꯦꯝꯍꯜꯁꯨ ꯍꯤꯛ ꯍꯤꯛ ꯀꯞꯂꯒ, "ꯃꯥꯕꯨ ꯉꯝꯒꯗ꯭ꯔꯣ ꯃꯈꯨꯠ ꯑꯁꯣꯛꯄꯗꯨꯒ?" "ꯆꯠꯍꯟꯗ꯭ꯔꯒꯅ ꯃꯥꯒꯤ ꯅꯤꯡꯉꯝꯗꯕ ꯃꯥꯏꯊꯣꯡꯗ ꯅꯪ ꯌꯦꯡꯕ ꯉꯝꯒꯗ꯭ꯔꯥ? ꯃꯥꯅ ꯅꯤꯡꯕ ꯀꯥꯏꯅ ꯂꯦꯟꯕ ꯅꯪ ꯌꯦꯡꯅꯤꯡꯕ꯭ꯔꯥ?" ꯏꯕꯦꯝꯍꯜ ꯃꯄꯨꯔꯣꯏꯕꯗ ꯇꯇꯨ ꯇꯇꯨ ꯌꯦꯡꯖꯔꯛꯏ꯫ "ꯂꯥꯛꯑꯣ, ꯂꯥꯛꯑꯣ, ꯑꯩꯈꯣꯏꯁꯨ ꯍꯟꯅꯕ ꯇꯧꯔꯁꯤ꯫" ꯑꯃꯔꯣꯝꯗꯅ ꯍꯟꯗꯛ ꯅꯣꯡ ꯅꯤꯅꯤꯁꯤ ꯃꯆꯥꯒꯤ ꯍꯣꯡꯂꯛꯂꯤꯕ ꯃꯑꯣꯡꯁꯤ ꯃꯃꯥ ꯃꯄꯥ ꯑꯣꯏꯕ ꯑꯅꯤꯗꯤ ꯃꯤꯄꯥꯏꯗꯕ ꯉꯝꯗ꯭ꯔꯦ꯫ ꯐꯅ ꯐꯖꯅ ꯍꯣꯡꯂꯦ, ꯍꯣꯡꯗꯕ ꯍꯥꯏꯕꯕꯨ ꯃꯥꯒꯤ ꯊꯃꯣꯏꯒꯤ ꯃꯄꯨ ꯃꯍꯥꯛꯈꯛꯅꯤ꯫ ꯄꯨꯝꯅꯃꯛ ꯍꯣꯡꯂꯦ꯫ ꯃꯣꯃꯣꯟ ꯃꯤꯅꯣꯛ, ꯉꯥꯎꯁꯤꯟꯅꯕ, ꯀꯦꯕ ꯃꯧꯕ ꯌꯥꯎꯗ꯭ꯔꯦ꯫ ꯎꯪꯂꯒꯇ ꯂꯩ ꯃꯇꯝ ꯑꯌꯥꯝꯕꯗ꯫ ꯍꯪꯂꯕꯁꯨ ꯀꯔꯤꯁꯨ ꯇꯧꯗꯦ ꯍꯦꯛꯇ ꯍꯥꯏ꯫ ꯍꯣꯁꯄꯤꯇꯥꯜ ꯆꯠꯁꯦ ꯍꯥꯏꯕꯁꯨ ꯌꯥꯗꯦ꯫ ꯊꯕꯥꯁꯨ ꯍꯥꯟꯅꯒꯤ ꯊꯕꯥ ꯑꯣꯏꯗ꯭ꯔꯦ꯫ ꯃꯆꯥꯅ ꯅꯨꯡꯉꯥꯏꯇꯅ ꯅꯨꯡꯁꯨꯛ ꯅꯨꯡꯖꯥꯡꯅꯅ ꯂꯩꯕꯁꯤꯗ ꯏꯁꯧ ꯂꯥꯡꯅꯤꯡꯕ ꯐꯥꯎꯗ꯭ꯔꯦ꯫ ꯅꯨꯡꯁꯤ ꯃꯕꯣꯛꯀꯤ ꯃꯅꯥꯛꯇ ꯆꯠꯀꯦ ꯍꯥꯏꯃꯟꯗꯅ ꯃꯕꯣꯛꯀꯤ ꯃꯅꯥꯛꯇ ꯊꯝꯈ꯭ꯔꯦ꯫ ꯃꯆꯥꯅ ꯃꯅꯥꯛꯇ ꯂꯩꯇ꯭ꯔꯕꯁꯨ ꯇꯣꯏꯅ ꯆꯠꯂꯤ꯫ ꯑꯗꯨꯕꯨ ꯑꯆꯤꯛꯄ ꯃꯐꯝꯗ ꯂꯩꯔꯒꯅ ꯍꯦꯟꯅ ꯎꯪꯗꯨꯅ ꯂꯩ꯫ ꯌꯨꯝꯗꯨ ꯃꯤ ꯌꯥꯝꯅ ꯂꯩꯇꯦ꯫ ꯁꯨꯞꯅꯇꯪꯒꯤ ꯃꯕꯣꯛꯀ ꯃꯆꯥꯅꯨꯄꯤ ꯑꯃꯒ ꯃꯈꯣꯏ ꯑꯅꯤꯗꯪ ꯂꯩꯖꯕ ꯈꯥꯝꯕꯣꯛ ꯁꯪꯅꯤ꯫ ꯑꯗꯨꯕꯨ ꯍꯧꯖꯤꯛꯇꯤ ꯃꯥꯁꯨ ꯂꯥꯛꯂꯦ꯫ ꯃꯥ ꯂꯥꯛꯄꯗ ꯂꯩꯔꯤꯕ ꯃꯕꯣꯛꯀ ꯃꯅꯦꯒ ꯑꯗꯨꯛꯀꯤ ꯃꯇꯤꯛ ꯍꯔꯥꯎꯖꯩ꯫ ꯑꯗꯨꯕꯨ ꯎꯪꯗꯨꯅ ꯂꯩꯕꯁꯤꯗ ꯅꯨꯡꯉꯥꯏꯖꯔꯝꯗꯦ꯫ ꯉꯁꯤꯁꯨ ꯍꯥꯟꯅꯒꯨꯝ ꯄꯨꯈ꯭ꯔꯤ ꯃꯆꯥꯗꯨꯒꯤ ꯊꯣꯡꯒꯥꯗꯨꯗ ꯈꯣꯡ ꯌꯥꯟꯊꯔꯒ ꯐꯝꯗꯨꯅ ꯎꯪꯂꯤ꯫ ꯃꯁꯥꯁꯨ ꯁꯥꯝꯇꯨꯒꯤ ꯐꯤ ꯑꯃ ꯏꯜꯂꯤ꯫ ꯂꯥꯏꯖꯅ, "ꯊꯣꯏꯕꯤ꯫" ꯅꯨꯡꯁꯤ ꯇꯞꯅ ꯂꯩꯊꯣꯔꯛꯏ꯫ "ꯅꯦꯅꯦ, ꯃꯃꯥꯍꯣꯏ ꯂꯥꯛꯑꯦꯅ ꯐꯣꯟ ꯇꯧꯔꯛꯑꯝꯃꯤ꯫" "ꯍꯣꯏ ꯅꯦꯅꯦ꯫" ꯂꯥꯏꯖ ꯆꯪꯁꯤꯟꯗꯨꯅ ꯊꯣꯡꯒꯥꯗꯨꯗ ꯃꯥꯁꯨ ꯇꯞꯅ ꯐꯝꯊꯔꯛꯏ꯫ "ꯅꯪꯕꯨ ꯀꯩꯗꯧꯔꯒꯦ ꯁꯨꯝ ꯎꯪꯗꯨꯅ ꯂꯩꯁꯤꯕꯣ?" "ꯅꯦꯅꯦ, ꯑꯩ ꯀꯩꯁꯨ ꯇꯧꯗꯤꯌꯦ꯫" "ꯀꯥꯎꯊꯣꯛꯄ ꯈꯔꯁꯨ ꯇꯝꯃꯣꯅꯦ꯫" ꯅꯨꯡꯁꯤ ꯉꯛꯅ ꯌꯦꯡꯂꯛꯏ꯫ ꯂꯥꯏꯖ ꯇꯞꯅ, "ꯑꯩ ꯈꯪꯉꯤ ꯅꯪꯅ ꯑꯁꯨꯝꯅ ꯂꯩꯕꯒꯤ ꯃꯔꯝ꯫" ꯅꯨꯡꯁꯤ ꯇꯤꯉꯛ ꯇꯤꯉꯛ ꯌꯦꯡꯗꯨꯅ ꯂꯩ꯫ "ꯊꯣꯏꯅ ꯍꯥꯏꯔꯛꯑꯦ ꯍꯥꯏꯕ ꯏꯆꯦꯅ ꯇꯝꯃꯤ꯫" ꯂꯥꯏꯖ ꯊꯕꯥꯒꯤ ꯃꯅꯥꯎꯅꯤ꯫ ꯅꯨꯡꯁꯤꯅ ꯃꯥꯕꯨ ꯅꯦꯅꯦ ꯍꯥꯏꯅ ꯄꯤꯛꯂꯤꯉꯩꯗꯒꯤ ꯀꯧꯗꯨꯅ ꯂꯥꯛꯏ꯫ ꯑꯗꯨꯅ ꯍꯩꯅꯕꯤ ꯑꯣꯏꯗꯨꯅ ꯍꯧꯖꯤꯛꯁꯨ ꯀꯧꯔꯤ꯫ ꯊꯕꯥꯅ ꯐꯅ ꯇꯥꯛꯏ, ꯑꯗꯨꯕꯨ ꯃꯆꯥꯅ ꯍꯩꯅꯗꯦ ꯍꯥꯏꯗꯨꯅ ꯌꯥꯗꯦ꯫ ꯅꯨꯡꯁꯤ ꯇꯅꯤꯛ ꯇꯅꯤꯛ, "ꯅꯦꯅꯦ, ꯍꯣꯁꯄꯤꯇꯥꯜ ꯆꯠꯁꯤ, ꯅꯪꯒꯤ ꯅꯁꯥꯗꯨ ꯌꯦꯡꯊꯣꯛꯎꯁꯤ꯫" ꯅꯦꯅꯦ, ꯑꯩ ꯀꯩꯁꯨ ꯇꯧꯗꯤꯌꯦ, ꯍꯣꯁꯄꯤꯇꯥꯜ ꯆꯠꯀꯨꯝꯁꯦ꯫" "ꯅꯪ ꯀꯩꯁꯨ ꯇꯧꯗꯦ ꯍꯥꯏꯕ ꯈꯪꯉꯤ, ꯍꯥꯏꯐꯦꯠ ꯆꯦꯛ ꯇꯧꯔꯨꯁꯦ ꯍꯥꯏꯕꯅꯦ꯫" "ꯅꯦꯅꯦ, ꯇꯧꯗ꯭ꯔꯁꯨ ꯌꯥꯅꯤꯌꯦ꯫" "ꯊꯣꯏꯕꯤ, ꯅꯪ ꯂꯝ ꯍꯦꯟꯒꯅꯨ꯫" "ꯑꯩ ꯍꯤꯗꯥꯛ ꯆꯥꯏꯁꯤꯗꯤ꯫" ꯇꯥꯟꯖꯥꯗꯨꯗ ꯊꯣꯏꯒ ꯆꯟꯕꯤꯒ ꯆꯦꯜꯂꯛꯏ꯫ ꯅꯨꯡꯁꯤ ꯃꯥꯏꯊꯣꯡꯗ ꯃꯣꯃꯣꯟ ꯅꯣꯛꯂꯛꯏ꯫ "ꯊꯣꯏ, ꯆꯟꯕꯤ꯫" ꯑꯁꯤ ꯍꯥꯏꯗꯨꯅ ꯇꯞꯅ ꯍꯧꯒꯠꯂꯤ, ꯄꯨꯈ꯭ꯔꯤꯗꯒꯤ ꯀꯥꯈꯠꯂꯛꯏ꯫ ꯊꯣꯏꯒ ꯆꯟꯕꯤꯒ ꯆꯦꯜꯂꯛꯇꯨꯅ ꯊꯣꯏꯅ, "ꯅꯨꯄꯤ꯫" ꯅꯨꯡꯁꯤꯅ, "ꯃꯃꯥꯒ ꯂꯥꯛꯏꯔꯣ?" ꯆꯟꯕꯤꯅ ꯑꯃꯨꯛ, "ꯎꯝ, ꯂꯥꯛꯏꯅꯦ꯫ ꯑꯌꯥ, ꯅꯣꯏ ꯄꯨꯈ꯭ꯔꯤꯁꯦ ꯌꯥꯝ ꯅꯨꯡꯁꯤꯌꯦ, ꯄꯤꯛꯇꯛꯀ ꯇꯧꯔꯒ꯫" ꯆꯟꯕꯤꯅ ꯑꯃꯨꯛ, "ꯃꯥꯅ ꯍꯜꯂꯛꯅꯤ ꯈꯪꯗ꯭ꯔꯤꯁꯤꯗꯤ ꯁꯤꯅꯅꯤꯗꯅ꯫" ꯊꯣꯏꯅ, "ꯅꯨꯄꯤ, ꯅꯣꯏꯁꯤꯗ ꯀꯣꯏꯕ ꯄꯨꯕꯤꯌꯨꯀꯣ꯫" ꯂꯥꯏꯖꯁꯨ ꯅꯣꯛꯃꯤ ꯅꯣꯛꯃꯤ, "ꯍꯣꯏ, ꯍꯣꯏ, ꯄꯨꯍꯜꯂꯨ, ꯄꯨꯍꯜꯂꯨ꯫" "ꯅꯨꯄꯤ, ꯄꯨꯅꯤꯡꯗ꯭ꯔꯣ ꯅꯪꯒꯤꯁꯦ?" ꯀꯩꯝꯒ ꯈꯨꯝꯗꯦ꯫ ꯅꯨꯡꯁꯤ ꯇꯞꯅ, "ꯎꯝ, ꯄꯨꯕꯤꯒꯦ꯫" "ꯑꯌꯥ, ꯑꯗꯨꯅꯤꯗꯅ꯫" ꯂꯥꯏꯖꯅ, "ꯑꯗꯨꯗꯤ ꯅꯦꯅꯦ ꯀꯥꯈꯠꯂꯝꯃꯒꯦꯀꯣ, ꯆꯪꯃꯤꯟꯅꯔꯛꯑꯣ꯫" "ꯑꯍꯣꯏ ꯅꯦꯅꯦ꯫" ꯂꯥꯏꯖ ꯆꯠꯈ꯭ꯔꯦ꯫ "ꯅꯪꯗꯤ ꯌꯥꯝ ꯅꯨꯡꯉꯥꯏꯅ ꯅꯨꯡꯁꯥꯒ ꯌꯥꯏꯔꯒ ꯂꯩꯔꯝꯃꯤꯅ꯫" "ꯎꯝ, ꯂꯥꯛꯑꯣ, ꯀꯣꯏꯕ ꯄꯨꯕꯤꯌꯣ꯫" ꯑꯁꯤ ꯍꯥꯏꯗꯨꯅ ꯅꯨꯡꯁꯤꯕꯨ ꯆꯤꯡꯏ꯫ ꯅꯨꯡꯁꯤ ꯇꯟꯅ ꯇꯟꯅ ꯇꯜꯂꯤ ꯍꯥꯏꯕꯗꯤ ꯉꯝꯗ ꯃꯔꯨꯞ ꯑꯅꯤꯕꯨ ꯀꯣꯏꯕ ꯄꯨꯕꯤꯔꯛꯏ꯫ ꯅꯨꯡꯁꯤꯅ ꯈꯨꯜ ꯑꯗꯨꯒꯤ ꯐꯖ ꯐꯖꯔꯕ ꯃꯐꯝ ꯀꯌꯥ ꯑꯃ ꯎꯠꯂꯤ꯫ ꯁꯨꯝ ꯂꯥꯛꯄꯅ ꯆꯤꯡꯌꯥꯗꯨ ꯌꯧꯁꯤꯜꯂꯛꯑꯦ꯫ ꯊꯣꯏꯅ, "ꯅꯣꯏ ꯁ꯭ꯋꯥꯏꯁꯦ ꯌꯥꯝ ꯐꯖꯩ ꯍꯥꯏꯕ, ꯐꯖꯩꯀꯣ ꯆꯟꯕꯤ?" ꯆꯟꯕꯤꯅ ꯑꯃꯨꯛ, "ꯎꯝ, ꯑꯩꯗꯤ ꯂꯩꯍꯧꯔꯁꯤꯔ ꯈꯪꯗꯦ꯫" ꯅꯨꯡꯁꯤꯅ, "ꯂꯩꯍꯧꯔꯁꯤ꯫ ꯎꯝ, ꯅꯣꯏ ꯑꯅꯤꯁꯤꯗ ꯅꯌꯨꯝ ꯄꯥꯜꯂꯣ꯫ ꯅꯨꯄꯥꯕꯨ ꯊꯦꯡꯅꯗꯦꯅꯦ꯫" "ꯊꯦꯡꯅꯅꯤ, ꯊꯦꯡꯅꯅꯤ꯫ ꯒꯨꯂꯤ ꯆꯥꯕ ꯌꯥꯝ ꯂꯩꯕꯅꯤ ꯁ꯭ꯋꯥꯏꯁꯦ꯫" ꯆꯟꯕꯤ ꯐꯤꯡꯅ, "ꯑꯍ, ꯀꯩꯕ? ꯆꯠꯂꯁꯦ ꯑꯗꯨꯗꯤ꯫" ꯊꯣꯏꯁꯨ ꯅꯣꯛꯇꯨꯅ, ꯃꯇꯥ ꯑꯃꯅꯤꯅꯦ꯫" ꯆꯟꯕꯤꯅ, "ꯅꯨꯄꯤ꯫" ꯅꯨꯡꯁꯤ ꯇꯞꯅ ꯌꯦꯡꯉꯛꯏ꯫ ꯆꯟꯕꯤ ꯇꯞꯅ ꯍꯥꯏꯔꯛꯏ, "ꯗꯥ ꯉꯥꯟꯕ ꯍꯌꯦꯡ ꯁꯥꯟꯅꯔꯅꯤ ꯍꯥꯏꯕꯅꯦ꯫" ꯅꯨꯡꯁꯤ ꯀꯔꯤꯁꯨ ꯈꯨꯝꯂꯛꯇꯦ꯫ "ꯗꯥ ꯉꯥꯟꯕꯗꯣ ꯍꯌꯦꯡ ꯆꯠꯅꯤ, ꯑꯗꯨꯒꯤ ꯉꯁꯤꯗ ꯌꯥꯝ ꯊꯤꯅ ꯐꯨꯔꯝꯃꯤ꯫" "ꯍꯥ?" "ꯑꯁꯦꯡꯕꯅꯤ, ꯀꯅꯥꯅꯣꯗꯤ ꯈꯪꯗꯦ꯫" ꯑꯁꯤ ꯍꯥꯏꯗꯨꯅ ꯆꯟꯕꯤꯅ ꯋꯥꯔꯤ ꯄꯨꯝꯕ ꯂꯤꯔꯒ ꯈꯪꯍꯜꯂꯤ꯫ "ꯑꯗꯨꯗꯤ ꯃꯥ ꯀꯃꯥꯏꯅ ꯁꯥꯟꯅꯅꯤ?" "ꯃꯣꯏ ꯃꯃꯥ ꯄꯄꯥꯅꯗꯤ ꯆꯠꯅꯨ ꯍꯥꯏꯕꯅꯤ, ꯑꯗꯨꯕꯨ ꯃꯥꯅ ꯌꯥꯗꯗꯅ ꯑꯗꯨꯝ ꯆꯠꯈ꯭ꯔꯦ꯫ ꯃꯣꯏ ꯃꯃꯥꯗꯣ ꯌꯥꯝ ꯀꯞꯄꯤ꯫" ꯅꯨꯡꯁꯤ ꯇꯅꯤꯛ ꯇꯅꯤꯛ, "ꯑꯗꯨꯗꯤ ꯃꯥꯒꯤ ꯑꯅꯥꯕꯗ ꯐꯨꯔꯛꯂꯗꯤ ꯀꯃꯥꯏ ꯇꯧꯅꯤ? ꯀꯩꯒꯤ ꯆꯠꯂꯤꯅꯣ ꯃꯥꯅ ꯁꯣꯛꯂꯒ? ꯃꯥꯒꯤ ꯃꯈꯨꯠ꯫" ꯑꯁꯤ ꯍꯥꯏꯔꯒ ꯊꯣꯏꯒꯤ ꯃꯁꯥ ꯅꯣꯝꯗꯨꯅ, "ꯍꯥꯏꯌꯨ, ꯃꯥ ꯃꯈꯨꯠ ꯀꯌꯥꯝ ꯁꯣꯛꯈꯤꯒꯦ? ꯃꯥ ꯁꯣꯏꯗꯅ꯫" "ꯗꯥ ꯉꯥꯟꯕ ꯑꯈꯥꯡ ꯀꯟꯕ ꯅꯨꯄꯥꯅꯤ꯫ ꯑꯗꯨꯒ ꯃꯥꯕꯨ ꯁꯣꯛꯍꯜꯂꯤꯕ ꯃꯤꯁꯛꯇꯣ ꯁꯣꯏꯗꯅ ꯃꯥꯕꯨ ꯀꯜꯂꯛꯄꯒꯤ ꯇꯧꯕ ꯑꯣꯏꯔꯝꯒꯅꯤ꯫ ꯃꯥꯅ ꯃꯤꯒꯤ ꯅꯨꯡꯉꯥꯏꯇꯅꯕ ꯇꯧꯒꯗꯕ ꯅꯠꯇꯦ꯫" "ꯃꯥ ꯁꯣꯏꯗꯅ ꯃꯥꯏ ꯄꯥꯛꯀꯅꯤ꯫ ꯑꯗꯨꯕꯨ ꯑꯩꯅ ꯄꯥꯈꯠꯄꯗꯤ ꯃꯥꯒꯤ ꯑꯅꯥꯕꯗꯣ ꯐꯤꯕꯝ ꯆꯥꯔꯣꯏꯌꯦ꯫ ꯃꯥ ꯌꯥꯝ ꯅꯥꯔꯝꯒꯅꯤꯌꯦ꯫ ꯁꯥꯟꯅꯅꯤꯡꯕꯒꯤ ꯃꯌꯥꯏꯅ ꯑꯅꯥꯕ ꯈꯪꯗ ꯃꯥ꯫" ꯑꯁꯤ ꯍꯥꯏꯔꯒ ꯅꯣꯡꯊꯥꯡꯒꯤ ꯁꯛꯇꯝꯗꯨ ꯑꯃꯨꯛ ꯅꯤꯡꯁꯤꯡꯂꯒ ꯃꯄꯤ ꯇꯥꯔꯛꯏ꯫ ꯊꯣꯏꯅ, "ꯅꯨꯄꯤ, ꯀꯩꯁꯨ ꯀꯥ ꯍꯦꯟꯅ ꯈꯟꯖꯤꯟꯒꯅꯨ꯫" "ꯄꯨꯡ ꯀꯌꯥꯗ ꯁꯥꯟꯅꯅꯤ ꯍꯥꯏꯒꯦ?" "ꯅꯨꯡꯗꯥꯡꯒꯤ ꯄꯨꯡ 8 ꯑꯗꯥꯏꯗꯅꯤ ꯍꯥꯏꯕꯅꯤ꯫" ꯅꯨꯡꯁꯤ ꯉꯥꯏꯍꯥꯛ ꯈꯜꯂꯤ, ꯑꯗꯨꯒ ꯍꯥꯏꯔꯛꯏ, "ꯑꯗꯨꯗꯤ ꯑꯩ ꯚꯤꯗꯤꯑꯣ ꯀꯣꯜ ꯇꯧꯔꯛꯀꯦ꯫ ꯅꯣꯏꯒꯤ ꯇꯤꯚꯤꯗꯒꯤ ꯌꯦꯡꯒꯦ ꯑꯩꯁꯨ꯫ ꯁꯤꯗꯗꯤ ꯂꯩꯇꯕ ꯃꯥꯜꯂꯦ꯫" "ꯍꯣꯏ, ꯇꯧꯔꯛꯑꯣ꯫" "ꯍꯜꯂꯁꯤꯔꯥ?" "ꯑꯩꯗꯤ ꯆꯠꯅꯤꯡꯗ꯭ꯔꯤ꯫ ꯊꯦꯡꯉꯦ ꯍꯥꯏꯕ꯫" ꯊꯣꯏ ꯃꯈ꯭ꯋꯥꯡꯒ ꯃꯦꯠꯂꯒ, ꯌꯥꯝ ꯆꯠꯍꯟꯅꯤꯡꯉꯕꯣ?" "ꯑꯗꯨꯏ ꯅꯠꯇꯦ, ꯁꯨꯝ ꯆꯤꯡꯌꯥ ꯑꯣꯏꯕꯁꯤꯗ ꯊꯦꯡꯂꯗꯤ ꯅꯨꯡꯉꯥꯏꯇꯦ ꯍꯥꯏꯕꯅꯦ꯫" ꯆꯟꯕꯤꯅ ꯑꯃꯨꯛ, "ꯍꯥꯏꯒꯨꯝꯗꯅ ꯆꯠꯅꯕ ꯇꯧꯔꯁꯤ꯫" ꯅꯨꯄꯤ ꯑꯍꯨꯝꯗꯨ ꯅꯨꯃꯤꯗꯥꯡ ꯋꯥꯏꯔꯝ ꯇꯥꯁꯤꯜꯂꯛꯄ ꯑꯗꯨꯋꯥꯏꯗ ꯍꯜꯂꯛꯏ꯫ ꯑꯁꯨꯝꯅ ꯃꯌꯨꯝꯗ ꯌꯧꯔꯛꯏ꯫ ꯊꯕꯥꯅ, "ꯍꯩꯃꯥ, ꯅꯣꯏ ꯍꯜꯂꯛꯑꯦꯗꯅ?" ꯆꯟꯕꯤꯅ ꯅꯣꯛꯃꯤ ꯅꯣꯛꯃꯤ, "ꯍꯣꯏ ꯃꯃꯥ, ꯍꯜꯂꯛꯑꯦ꯫ ꯅꯣꯏꯕꯨ ꯀꯩꯀꯩ ꯌꯦꯡꯉꯛꯑꯒꯦ?" "ꯂꯣꯏ ꯌꯦꯡꯉꯦ꯫ ꯄꯥꯠꯁꯨ, ꯂꯧꯕꯨꯛꯇ ꯍꯪꯒꯥꯝ ꯊꯥꯕ, ꯑꯗꯨꯒ ꯉꯥ ꯆꯥꯕ, ꯑꯗꯒꯤ ꯆꯤꯡꯁꯨ ꯀꯥꯔꯛꯑꯦ꯫" "ꯑꯩꯃꯥ, ꯑꯗꯨꯗꯤ ꯐꯖꯅ ꯀꯣꯏꯔꯛꯑꯦꯗꯅ?" "ꯀꯣꯏꯔꯛꯑꯦ꯫" ꯆꯠꯂꯝꯗꯥꯏꯗꯅꯤ ꯊꯕꯥꯅ, "ꯊꯣꯏꯕꯤ, ꯐꯖꯅ ꯂꯩꯌꯨꯀꯣ꯫" ꯔꯤꯆꯥ ꯇꯞꯅ, "ꯒꯨꯂꯤ ꯆꯥꯕ ꯀꯥꯎꯒꯅꯨꯀꯣ꯫" ꯅꯨꯡꯁꯤꯅ, "ꯍꯣꯏ꯫" ꯊꯕꯥ ꯃꯆꯥꯕꯨ ꯃꯅꯝ ꯅꯝꯕꯤꯔꯝꯃꯤ꯫ ꯊꯣꯏ ꯇꯞꯅ ꯌꯦꯡꯂꯛꯏ ꯅꯨꯡꯁꯤꯗ, ꯑꯗꯨꯒ ꯒꯥꯔꯤꯗ ꯀꯥꯈꯠꯈ꯭ꯔꯦ꯫ ꯆꯠꯈ꯭ꯔꯦ ꯃꯈꯣꯏꯁꯨ ꯃꯐꯝ ꯑꯗꯨ ꯊꯥꯗꯣꯛꯇꯨꯅ꯫ ꯅꯨꯃꯤꯗꯥꯡꯒꯤ ꯃꯇꯝꯅꯤ꯫ ꯍꯌꯦꯡꯅꯤ ꯁꯥꯟꯅꯔꯣꯏ ꯑꯅꯤꯒꯤ ꯂꯥꯏꯕꯛ ꯆꯥꯡꯌꯦꯡꯅꯕ꯫ ꯀꯔꯤꯕꯨ ꯊꯣꯛꯂꯒꯕ? ꯅꯣꯡꯊꯥꯡ ꯄꯥꯈꯠꯄ ꯐꯥꯎꯗꯕꯗꯤ ꯅꯠꯇꯦ꯫ ꯃꯥꯒ ꯁꯥꯟꯅꯒꯗꯧꯔꯤꯕ ꯃꯤꯁꯛꯇꯨꯗꯤ ꯑꯁꯣꯏꯕ ꯌꯥꯎꯗ ꯊꯣꯛꯂꯛꯀꯅꯤ꯫ ꯑꯗꯨꯒ ꯃꯥꯗꯤ ꯍꯌꯦꯡ ꯆꯠꯅꯤꯡꯉꯁꯤꯗ ꯅꯨꯡꯁꯤ ꯍꯦꯛꯇ ꯐꯨꯕꯤꯗꯨꯅ ꯊꯝꯕꯤꯔꯝꯕ꯫ ꯃꯥꯅ ꯃꯥꯏꯊꯤꯔꯒꯅ ꯀꯔꯤ ꯑꯣꯏꯔꯛꯄ? ꯍꯌꯦꯡꯒꯤꯗꯃꯛ ꯄ꯭ꯔꯦꯛꯇꯤꯁ ꯀꯟꯅ ꯇꯧꯔꯤ꯫ ꯍꯦꯟꯊꯣꯏꯕ ꯇꯞꯅ, "ꯉꯥꯟꯕ, ꯅꯪ ꯅꯈꯨꯠꯇꯨꯕꯨ ꯌꯥꯒꯗ꯭ꯔꯣ?" ꯅꯣꯡꯊꯥꯡꯅ, "ꯗꯥ ꯍꯦꯟꯊꯣꯏꯕ, ꯀꯩꯝ ꯇꯧꯔꯣꯏꯌꯦ꯫ ꯈꯔ ꯆꯦꯛꯁꯤꯟꯅ ꯁꯥꯟꯅꯧꯀꯣ꯫" "ꯍꯣꯏ, ꯗꯥ ꯍꯦꯟꯊꯣꯏꯕ꯫" ꯍꯦꯟꯊꯣꯏꯕ ꯇꯞꯅ ꯅꯣꯡꯊꯥꯡꯒꯤ ꯃꯀꯣꯛꯇ ꯅꯥꯟꯊꯕꯤꯔꯒ, "ꯃꯥꯏ ꯄꯥꯛꯄ ꯑꯣꯏꯔꯣꯀꯣ꯫ ꯅꯪꯅ ꯃꯥꯏ ꯄꯥꯛꯄ ꯌꯨꯝꯗ ꯅꯪꯒꯤ ꯃꯃꯥꯅ ꯋꯥꯅ ꯉꯥꯏꯔꯤꯕꯅꯤ꯫" ꯅꯣꯡꯊꯥꯡ ꯇꯅꯤꯛ ꯇꯅꯤꯛ ꯌꯦꯡꯖꯔꯛꯏ꯫ ꯃꯥꯅ ꯃꯥꯏꯊꯤꯗꯨꯅ ꯆꯠꯈꯤꯕꯗ ꯃꯃꯥ ꯃꯄꯥ ꯑꯅꯤ ꯔꯤꯇꯥꯒꯤ ꯃꯥꯡꯗ ꯏꯀꯥꯏ ꯐꯨꯔꯨꯞ ꯈꯨꯝꯕ꯫ ꯃꯥ ꯊꯥꯖꯗꯦ ꯃꯥꯅ ꯃꯥꯏ ꯄꯥꯛꯀꯅꯤ ꯍꯥꯏꯕ꯫ ꯈꯜꯂꯨꯕꯗ ꯃꯤꯠꯂꯨꯗꯒꯤ ꯄꯤꯔꯥꯡ ꯏꯍꯧꯔꯛꯏ꯫ ꯍꯦꯟꯊꯣꯏꯕ ꯇꯞꯅ, "ꯀꯩꯒꯤ ꯀꯞꯄꯤꯅꯣ? ꯊꯧꯅꯥ ꯂꯩꯕ ꯑꯣꯏꯌꯨ꯫ ꯅꯪꯅ ꯅꯈꯨꯠ ꯌꯥꯗꯕꯒꯤ ꯃꯥꯏꯊꯤꯕ ꯊꯣꯛꯂꯕꯁꯨ ꯃꯊꯪ ꯂꯩꯁꯤꯗꯤ꯫ ꯅꯪꯅ ꯅꯠꯇꯦ, ꯁꯤꯗꯤ ꯅꯣꯡꯗꯝꯕꯅꯅꯦ꯫" ꯅꯣꯡꯊꯥꯡ ꯃꯀꯣꯛ ꯍꯥꯏꯐꯦꯠ ꯍꯥꯏꯔꯛꯏ꯫ ꯇꯥꯔꯛꯀꯦ ꯇꯧꯕ ꯄꯤꯔꯥꯡꯗꯨ ꯇꯥꯍꯟꯗꯦ, ꯊꯤꯡꯈ꯭ꯔꯦ ꯃꯇꯣꯡ꯫ ꯃꯊꯪꯒꯤ ꯅꯨꯃꯤꯠꯅꯤ꯫ ꯄꯨꯡꯁꯨ ꯇꯥꯔꯛꯑꯗꯨꯅ ꯊꯣꯔꯛꯅꯗꯨꯅ ꯃꯦꯁ ꯍꯧꯔꯦ꯫ ꯁꯨꯝ ꯃꯊꯪ ꯃꯊꯪ ꯁꯥꯟꯅꯔꯛꯄꯅ ꯅꯦꯛꯁꯇ ꯅꯣꯡꯊꯥꯡꯅꯤ꯫ ꯅꯣꯡꯊꯥꯡ ꯄꯤ ꯏꯔꯥ ꯆꯦꯅ ꯃꯃꯥꯒꯤ ꯐꯣꯇꯣꯗꯨꯗ ꯂꯥꯏꯕꯛ ꯀꯠꯂꯤ꯫ "ꯃꯃꯥ, ꯏꯆꯥ ꯃꯥꯏ ꯄꯥꯛꯆꯔꯛꯀꯦꯀꯣ꯫ ꯃꯃꯥꯒꯤ ꯅꯤꯡꯕ ꯊꯨꯡꯍꯟꯕ ꯉꯝꯕ ꯑꯣꯏꯖꯒꯦꯀꯣ꯫" ꯍꯦꯟꯊꯣꯏꯕꯅ, "ꯉꯥꯟꯕ꯫" ꯅꯣꯡꯊꯥꯡ ꯃꯃꯥꯏ ꯅꯣꯡꯈꯠꯂꯛꯏ꯫ ꯑꯣꯖꯥꯗꯨꯁꯨ ꯆꯪꯉꯛꯇꯨꯅ, "ꯉꯥꯟꯕ, ꯐꯖꯅ ꯁꯥꯟꯅꯔꯛꯎꯀꯣ꯫" ꯑꯣꯖꯥꯗꯨ ꯃꯄꯤ ꯇꯥꯔꯦ꯫ ꯅꯣꯡꯊꯥꯡ ꯑꯣꯖꯥꯒꯤ ꯃꯈꯨꯠꯇꯨ ꯄꯥꯏꯖꯗꯨꯅ, "ꯑꯣꯖꯥ, ꯑꯣꯏ, ꯑꯩ ꯑꯣꯖꯥꯒꯤ ꯅꯤꯡꯕ ꯊꯨꯡꯕ ꯑꯣꯏꯖꯒꯦꯀꯣ꯫ ꯀꯔꯤꯒꯨꯝꯕ ꯑꯩꯅ꯫" ꯑꯣꯖꯥꯗꯨ ꯃꯥꯅ ꯍꯥꯏꯅꯤꯡꯂꯤꯕꯗꯨ ꯈꯪꯂꯗꯨꯅ ꯊꯦꯝꯖꯤꯟꯕꯤꯔꯛꯏ꯫ "ꯌꯥꯔꯦꯁꯦ, ꯌꯥꯔꯦꯁꯦ, ꯄꯨꯛꯅꯤꯡ ꯁꯣꯟꯊꯕ ꯌꯥꯕ ꯃꯇꯝ ꯅꯠꯇꯦ꯫" ꯅꯣꯡꯊꯥꯡ ꯑꯣꯖꯥꯕꯨ ꯈꯨꯔꯨꯝꯃꯤ꯫ ꯑꯣꯖꯥꯅ ꯍꯧꯒꯠꯄꯤ꯫ ꯇꯥꯟꯖꯥꯗꯨꯗ ꯏꯕꯦꯝꯍꯜ ꯃꯆꯥꯗ ꯀꯣꯜ ꯇꯧꯔꯛꯑꯝꯃꯤ꯫ ꯅꯣꯡꯊꯥꯡ ꯄꯨꯛꯅꯤꯡꯗꯨ ꯇꯅꯤꯛ ꯇꯅꯤꯛ ꯂꯥꯎꯔꯛꯏ, ꯑꯗꯨꯕꯨ ꯐꯥꯊꯖꯩ꯫ "ꯃꯃꯥ꯫" "ꯊꯣꯏꯕ, ꯃꯃꯥꯅ ꯏꯆꯥꯗ ꯂꯥꯞꯅ ꯃꯥꯡꯒꯣꯜ ꯄꯤꯔꯕꯅꯤ꯫ ꯏꯆꯥ ꯃꯥꯏ ꯄꯥꯛꯂꯛꯎꯀꯣ꯫" "ꯃꯃꯥ꯫" "ꯊꯝꯖꯔꯣ, ꯊꯝꯖꯔꯣ꯫ ꯃꯃꯥ ꯁꯤ ꯍꯥꯏꯒꯦꯅ ꯇꯧꯔꯛꯄꯅꯤ꯫" ꯑꯁꯤ ꯍꯥꯏꯔꯝꯂꯒ ꯐꯣꯟꯗꯨ ꯊꯝꯈꯤ꯫ ꯑꯣꯖꯥꯗꯨꯅ, "ꯀꯔꯤꯁꯨ ꯍꯦꯟꯖꯤꯟꯅ ꯈꯟꯒꯅꯨ꯫" ꯃꯥꯒꯤ ꯃꯔꯨꯞ ꯑꯅꯤꯗꯨ ꯀꯣꯜ ꯇꯧꯔꯛꯏ꯫ ꯀꯟꯐꯔꯦꯟꯁꯅꯤ꯫ "ꯚꯥꯏ꯫" ꯑꯅꯤꯗꯨ ꯈꯜꯂꯤ ꯈꯜꯂꯤ ꯆꯞ ꯃꯥꯟꯅꯅ, "ꯑꯣꯜ ꯗ ꯕꯦꯁ꯫" ꯅꯣꯡꯊꯥꯡꯅ, "thank you ꯚꯥꯏ꯫" ꯕꯦꯍꯂꯤꯛ ꯍꯤ ꯍꯤꯒꯠꯂꯒ, ꯌꯥꯔꯦ, ꯊꯦꯡꯗ꯭ꯔꯁꯨ꯫ ꯌꯥꯝ ꯊꯦꯡꯖꯅꯤꯡꯕꯗꯣ꯫ ꯂꯟꯆꯦꯟꯕꯅ, ꯌꯥꯔꯦ, ꯄꯨꯡꯁꯦ ꯊꯦꯡꯉꯦ, ꯊꯝꯃꯒꯦꯀꯣ꯫ ꯐꯖꯅ ꯁꯥꯟꯅꯔꯣ, ꯑꯩꯈꯣꯏ ꯌꯦꯡꯗꯧꯒꯤ ꯉꯥꯏ ꯂꯩꯔꯕꯅꯦ꯫ ꯑꯁꯤ ꯍꯥꯏꯔꯝꯂꯒ ꯊꯝꯈꯤ꯫ ꯍꯦꯟꯊꯣꯏꯕꯅ, ꯋꯤꯁꯇꯤ ꯌꯥꯝꯃꯤꯅꯦ꯫ ꯑꯣꯖꯥꯗꯨꯅ ꯑꯃꯨꯛ, ꯁꯣꯏꯗ꯭ꯔꯦꯗꯅ, ꯊꯣꯝꯃꯦ ꯊꯣꯝꯃꯦ ꯉꯁꯤꯗꯤ꯫ ꯉꯥꯏꯍꯥꯛ ꯃꯌꯥꯝ ꯆꯪꯗꯅ ꯋꯥꯈꯜꯗꯨ ꯌꯥꯡꯍꯜꯂꯤ꯫ ꯉꯁꯥꯏꯗꯒꯤ ꯇꯧꯔꯤꯕꯗꯨ ꯌꯦꯡꯂꯤ ꯗꯥꯏꯅꯦꯜ ꯅꯣꯛꯃꯤ ꯅꯣꯛꯃꯤ ꯇꯧꯔꯒ꯫ ꯊꯣꯏꯔꯦꯝꯕꯁꯨ ꯃꯥꯒꯤ ꯃꯅꯥꯛꯇ ꯂꯩ꯫ ꯅꯣꯡꯊꯥꯡ ꯃꯃꯥꯒꯤ ꯐꯣꯇꯣꯗꯨ ꯊꯝꯈ꯭ꯔꯕ ꯃꯇꯨꯡ ꯇꯞꯅ ꯍꯧꯒꯠꯂꯛꯏ꯫ ꯑꯗꯨꯕꯨ ꯀꯗꯣꯝꯗꯒꯤ ꯂꯥꯛꯄ ꯅꯨꯡꯁꯤꯠꯅꯣ ꯈꯪꯍꯧꯗ꯭ꯔꯦ꯫ ꯅꯣꯛꯃꯤ ꯅꯣꯛꯃꯤ ꯇꯧꯕ ꯃꯥꯏꯊꯣꯡ, ꯏꯪ ꯏꯪ ꯂꯥꯎꯔꯕ ꯅꯨꯡꯁꯤꯔꯕ ꯅꯨꯡꯁꯤꯒꯤ ꯁꯛꯇꯝꯗꯨ ꯅꯤꯡꯁꯤꯡꯉꯛꯏ꯫